ꯃꯇꯝ ꯀꯛꯇꯕ ꯃꯌꯥꯏ ꯂꯝꯕꯤꯒꯤ ꯕꯟꯗ ꯁꯧꯒꯠꯀꯅꯤ꯫ ꯊꯕꯛ ꯁꯨꯗꯨꯅ ꯁꯦꯜ ꯂꯧꯊꯣꯛꯅꯕ ꯍꯣꯠꯅꯕ ꯊꯤꯀꯥꯗꯥꯔ ꯕ꯭ꯂꯦꯛꯂꯤꯁ ꯇꯧꯒꯗꯕꯅꯤ, IDO ꯁꯃꯨꯔꯧ꯫ ꯄꯥꯟꯗꯝ ꯄꯥꯎꯆꯦꯗꯒꯤ ꯃꯔꯨꯑꯣꯏꯕ ꯄꯥꯎ ꯈꯔ꯫ ꯊꯥ ꯑꯁꯤꯒꯤ 17ꯇꯒꯤ ꯂꯝꯕꯤ ꯁꯦꯝꯕꯤꯗꯕꯒꯤ ꯃꯥꯌꯣꯛꯇ ꯃꯌꯥꯏ ꯂꯝꯕꯤ ꯊꯤꯡꯕꯒꯤ ꯈꯣꯡꯖꯪ ꯆꯪꯁꯤꯟꯒꯗꯧꯔꯤꯕꯁꯤꯗ Initiative and Development Organisation, IDO ꯁꯃꯨꯔꯧꯅ ꯃꯄꯨꯡ ꯐꯥꯅ ꯁꯧꯒꯠꯀꯅꯤ ꯍꯥꯏꯕꯒ ꯂꯣꯏꯅꯅ ꯂꯥꯏꯔꯕ ꯊꯤꯀꯥꯗꯥꯔꯅ ꯂꯝꯕꯤ ꯁꯦꯝꯗꯅ ꯃꯇꯝ ꯉꯥꯏꯗꯨꯅ ꯁꯦꯜ ꯂꯧꯊꯣꯛꯅꯕ ꯍꯣꯠꯅꯕꯒꯤ ꯊꯕꯛ ꯆꯠꯊꯔꯤꯕ ꯊꯤꯀꯥꯗꯥꯔ PWDꯅ ꯕ꯭ꯂꯦꯛꯂꯤꯁ ꯊꯝꯒꯗꯕꯅꯤ ꯑꯃꯗꯤ ꯃꯊꯧ ꯃꯁꯛ ꯈꯪꯗꯕ ꯏꯟꯖꯤꯅꯤꯌꯔꯒꯤ ꯃꯊꯛꯇ ꯍꯧꯖꯤꯛ ꯄꯥꯜꯂꯤꯕ ꯂꯩꯉꯥꯛ ꯑꯁꯤꯅ ꯑꯦꯛꯁꯟ ꯂꯧꯒꯗꯕꯅꯤ ꯍꯥꯏꯅ ꯇꯛꯁꯤꯜꯂꯛꯂꯤ꯫ ꯑꯣꯔꯒꯅꯥꯏꯖꯦꯁꯟ ꯑꯁꯤꯅ ꯊꯥꯗꯣꯔꯛꯄ ꯆꯦꯔꯣꯜ ꯑꯃꯗ ꯃꯇꯝ ꯀꯌꯥ ꯁꯦꯝꯖꯤꯟꯗꯕ ꯐꯤꯕꯝ ꯁꯣꯛꯂꯕ ꯂꯝꯕꯤ ꯑꯁꯤꯗ ꯑꯦꯛꯁꯤꯗꯦꯟꯠ ꯀꯌꯥ ꯊꯣꯛꯂꯛꯄꯗꯒꯤ ꯈꯣꯏꯁꯥꯎꯅꯔꯕ ꯃꯤꯌꯥꯝꯅ ꯁꯦꯞꯇꯦꯝꯕꯔ ꯑꯍꯥꯟꯕ ꯆꯌꯣꯜꯗ ꯄꯤꯁꯨꯝꯗꯒꯤ ꯀꯩꯁꯥꯝꯊꯣꯡ ꯐꯥꯎꯕ ꯂꯝꯕꯤ ꯊꯤꯡꯕꯒꯤ ꯈꯣꯡꯖꯪ ꯆꯪꯁꯤꯜꯂꯛꯄꯗꯒꯤ ꯀꯩꯊꯦꯜ ꯅꯪꯅꯕ ꯃꯑꯣꯡꯗ ꯂꯝꯕꯤꯗ ꯀꯣꯏꯂꯥꯒꯤ ꯋꯥꯏ ꯇꯩꯁꯤꯜꯂꯒ ꯃꯇꯝ ꯁꯥꯡꯅ ꯑꯃꯨꯛ ꯇꯨꯃꯤꯟꯅ ꯂꯩꯊꯣꯛꯂꯨꯔꯦ꯫ ꯊꯥ ꯑꯁꯤꯒꯤ 10ꯗ ꯑꯣꯔꯒꯅꯥꯏꯖꯦꯁꯟ ꯑꯁꯤꯅ ꯅꯤꯉꯣꯜ ꯆꯥꯛꯀꯧꯕ ꯃꯃꯥꯡꯗ ꯂꯝꯕꯤ ꯁꯦꯝꯕ ꯂꯣꯏꯁꯤꯟꯗ꯭ꯔꯕꯗꯤ ꯂꯝꯕꯤ ꯊꯤꯡꯂꯒꯅꯤ ꯍꯥꯏꯅ ꯂꯥꯎꯊꯣꯛꯈ꯭ꯔꯕ ꯃꯇꯨꯡ, ꯃꯥꯂꯜꯅ ꯊꯥ ꯑꯁꯤꯒꯤ 17ꯇꯒꯤ ꯂꯝꯕꯤ ꯑꯁꯤ ꯃꯇꯝ ꯀꯛꯇꯅ ꯊꯤꯡꯖꯤꯜꯂꯒꯅꯤ ꯍꯥꯏꯕꯒ, ꯃꯣꯡꯁꯥꯒꯩꯒꯤ CRPFꯀꯤ ꯃꯐꯝ ꯈꯔꯗ ꯇꯥꯠ ꯄꯥꯠ ꯇꯧꯗꯨꯅ ꯀꯣꯏꯂꯥ ꯋꯥꯏ ꯇꯩꯕꯒꯤ ꯊꯕꯛ ꯇꯧꯔꯒ ꯂꯝꯗꯝ ꯑꯁꯣꯝꯒꯤ ꯃꯌꯥꯏ ꯂꯝꯕꯤꯒꯤ ꯃꯤꯌꯥꯝꯅ ꯄꯪꯊꯒꯗꯕ ꯅꯠꯇꯦ꯫ ꯍꯧꯖꯤꯛ ꯂꯝꯕꯤ ꯁꯦꯝꯂꯤꯕ ꯑꯁꯤꯁꯨ ꯀꯔꯝꯕ ꯃꯈꯜꯒꯤ ꯂꯝꯕꯤ ꯈꯨꯁꯦꯝꯅꯣ ꯍꯥꯏꯕꯗꯨ ꯂꯝꯕꯤ ꯑꯁꯤꯗ ꯇꯥꯡꯗꯨꯅ ꯂꯩꯔꯤꯕ ꯃꯤꯌꯥꯝꯒꯤ ꯋꯥꯍꯪ ꯑꯣꯏꯔꯤ꯫ ꯃꯌꯥꯏ ꯂꯝꯕꯤ ꯑꯁꯤꯗ ꯁꯒꯣꯜꯕꯟ, ꯀꯩꯁꯥꯝꯊꯣꯡ, ꯅꯥꯎꯔꯤꯌꯥ, ꯄꯥꯈꯪꯂꯥꯛꯄ, ꯋꯥꯡꯒꯣꯏ, ꯃꯌꯥꯡ ꯏꯝꯐꯥꯜ, ꯍꯤꯌꯥꯡꯂꯝ, ꯋꯥꯕꯒꯥꯏ ꯑꯃꯗꯤ ꯀꯛꯆꯤꯡꯒꯤ MLAꯁꯤꯡꯅ ꯉꯁꯤ ꯐꯥꯎꯕ ꯂꯝꯕꯤ ꯑꯁꯤꯒꯤ ꯃꯇꯥꯡꯗ ꯃꯇꯤꯡ ꯊꯣꯛꯄ ꯊꯕꯛ ꯑꯃꯠꯇ ꯄꯥꯏꯈꯠꯇ꯭ꯔꯤꯕ ꯑꯁꯤ ꯊꯥꯒꯤ ꯇꯣꯂꯣꯞ ꯑꯃꯗꯤ ꯂꯣꯀꯦꯜ ꯑꯦꯔꯤꯌꯥ ꯗꯤꯕ꯭ꯂꯞꯃꯦꯟ ꯐꯟ ꯈꯛꯇꯒꯤ ꯂꯩꯕ MLAꯁꯤꯡꯂꯥ? ꯂꯝꯕꯤ ꯑꯁꯤꯒꯤ ꯃꯇꯥꯡꯗ ꯋꯥ ꯉꯥꯡꯗꯅ ꯂꯩꯔꯤꯕꯁꯤꯡ ꯃꯤꯈꯜ ꯃꯅꯥꯛꯇ ꯑꯐꯕ ꯁꯥꯅꯕ ꯉꯥꯏꯔꯤꯕ꯭ꯔꯥ? ꯉꯥꯏꯍꯥꯛ ꯂꯩꯔꯒ ꯂꯨꯄꯥ ꯀ꯭ꯔꯣꯔ 150 ꯀꯥꯏꯊꯣꯛꯂꯦ, ꯇꯦꯟꯗꯔ ꯇꯧꯔꯒ ꯂꯝꯕꯤ ꯁꯦꯝꯂꯒꯅꯤ ꯑꯃꯨꯛ ꯍꯥꯏ꯫ ꯁꯤꯋꯔꯦꯖ ꯄ꯭ꯔꯣꯖꯦꯛꯅ ꯂꯝꯕꯤ ꯁꯦꯝꯕ ꯌꯥꯗꯕꯅꯤ ꯑꯃꯨꯛ ꯍꯥꯏꯖꯤꯟ ꯇꯧꯔꯤꯕꯁꯤ ꯃꯈꯥ ꯇꯥꯅ ꯇꯧꯕꯤꯒꯅꯨ ꯍꯥꯏꯔꯤ꯫ ꯃꯤꯅꯤꯁꯇ꯭ꯔꯤꯅ ꯃꯌꯥꯏ ꯂꯝꯕꯤ NH 137Aꯒꯤ DPR review ꯇꯧꯔꯨꯈꯣ ꯈꯥꯏꯗꯨꯅ ꯍꯟꯗꯛꯇ ꯊꯥꯗꯔꯛꯈꯤꯕꯗꯨꯗ ꯃꯤꯅꯤꯁꯇ꯭ꯔꯤꯅ ꯄꯤꯔꯤꯕ ꯒꯥꯏꯗꯂꯥꯏꯟ ꯉꯥꯛꯅ ꯃꯤ ꯀꯨꯡꯅ ꯇꯥꯕ ꯃꯐꯝꯗ ꯃꯤꯇꯔ 26.5 ꯑꯗꯨꯒ ꯂꯝꯍꯥꯡꯗꯅ ꯃꯤꯇꯔ 32 ꯍꯥꯏꯔꯤꯕꯗꯨꯒꯤ ꯑꯣꯟꯅ ꯇꯩꯅꯕꯗ ꯑꯔꯥꯟꯕ DPR ꯊꯥꯔꯝꯂꯕꯗꯤ ꯃꯗꯨꯗ ꯁꯤꯖꯤꯟꯅꯔꯤꯕ ꯏꯟꯖꯤꯅꯤꯌꯔꯁꯤꯡꯒꯤ ꯃꯊꯛꯇ ꯑꯀꯟꯕ ꯃꯤꯠꯌꯦꯡ ꯊꯝꯂꯛꯂꯣꯏ ꯍꯥꯏꯅꯤꯡꯉꯥꯏ ꯂꯩꯇꯦ꯫ ꯁꯃꯨꯔꯧ ꯀꯩꯊꯦꯜ ꯑꯃꯗꯤ ꯏꯕꯨꯙꯧ ꯄꯥꯈꯪꯕꯒꯤ ꯃꯐꯝ ꯂꯩ ꯍꯥꯏꯗꯨꯅ ꯇꯧꯐꯝ ꯊꯣꯛꯇꯕ ꯃꯑꯣꯡꯗ ꯂꯝꯕꯤꯒꯤ ꯃꯅꯤꯡ ꯊꯪꯕꯗ ꯀꯥ ꯍꯦꯟꯅ ꯂꯝ ꯂꯧꯁꯤꯟꯅꯕ ꯍꯣꯠꯅꯔꯤꯕꯗꯨꯒ ꯅꯥꯀꯜ ꯑꯃꯔꯣꯝꯗꯅ ꯐꯤꯠ 5-6ꯇꯒꯤ ꯍꯦꯟꯅ ꯂꯧꯁꯤꯟꯗꯕ ꯃꯐꯝ ꯈꯔꯗꯅ ꯃꯤꯇꯔ 40ꯒꯤ ꯆꯥꯡꯗ ꯂꯧꯁꯤꯟꯅꯕ ꯍꯣꯠꯅꯔꯤꯕ ꯑꯁꯤꯒꯨꯝꯕ ꯑꯔꯥꯟꯕ ꯊꯧꯁꯤꯜ ꯃꯇꯝ ꯆꯥꯅ ꯁꯦꯝꯗꯣꯛꯇ꯭ꯔꯕꯗꯤ DPR ꯑꯁꯤꯒꯤ ꯃꯥꯌꯣꯛꯇ ꯃꯤꯅꯤꯁꯇ꯭ꯔꯤꯗ ꯆꯦ ꯏꯔꯛꯀꯅꯤ ꯍꯥꯏꯕꯁꯤ PWDꯒꯤ ꯏꯟꯖꯤꯅꯤꯌꯔꯁꯤꯡꯅ ꯅꯤꯡꯁꯤꯡꯕꯤꯌꯨ ꯑꯃꯗꯤ ꯃꯁꯤꯗ MLAꯁꯤꯡꯅ ꯌꯥꯎꯁꯤꯜꯂꯤꯕ ꯑꯗꯨꯁꯨ ꯍꯟꯗꯣꯛꯄꯤꯌꯨ ꯍꯥꯏꯈꯤ꯫ ꯃꯤꯑꯣꯏꯕ ꯂꯩꯇꯕ ꯃꯐꯝꯗ ꯀꯩꯊꯦꯜ ꯁꯦꯝꯂꯨꯕꯒꯤ ꯀꯥꯟꯅꯕ ꯂꯩꯇꯦ꯫ ꯃꯤꯑꯣꯏꯕ ꯈꯨꯟꯗꯥꯗ꯭ꯔꯕ ꯂꯥꯏ ꯈꯨꯕꯝ ꯀꯌꯥ ꯂꯩꯔꯨꯕꯒꯤ ꯋꯥꯍꯟꯊꯣꯛꯁꯨ ꯂꯩꯇꯦ꯫ ꯄꯨꯝꯅꯃꯛ ꯑꯁꯤ ꯈꯪꯅ ꯅꯧꯅ ꯁꯦꯝꯒꯗꯧꯔꯤꯕ NH 137Aꯒꯤ DPRꯗ ꯁꯦꯝꯗꯣꯛꯄꯤꯌꯨ꯫ ꯊꯕꯛ ꯍꯧꯔꯝꯗꯥꯏꯗ ꯆꯌꯦꯠꯅꯕ ꯈꯣꯡꯖꯪ ꯆꯪꯁꯤꯜꯂꯛꯂꯕ ꯊꯕꯛ ꯃꯈꯥ ꯇꯥꯅ ꯇꯧꯔꯛꯇꯅꯕ ꯃꯔꯤ ꯂꯩꯅꯕ ꯂꯣꯏꯁꯪꯒꯤ ꯊꯧꯄꯨꯕꯁꯤꯡꯅ ꯍꯣꯠꯅꯕꯤꯌꯨ꯫ ꯃꯇꯝ ꯀꯛꯇꯅ ꯂꯝꯕꯤ ꯊꯤꯡꯕꯒꯤ ꯈꯣꯡꯖꯪ ꯆꯪꯁꯤꯟꯒꯗꯧꯔꯤꯕꯁꯤꯗ ꯂꯝꯗꯝ ꯑꯁꯣꯝꯗ ꯂꯩꯔꯤꯕ ꯀ꯭ꯂꯕ ꯃꯩꯔꯥ ꯄꯥꯏꯕꯤ ꯂꯨꯞꯁꯤꯡꯅꯁꯨ ꯃꯄꯨꯡ ꯐꯥꯅ ꯁꯧꯒꯠꯃꯤꯟꯅꯗꯨꯅ ꯈꯣꯡꯖꯪ ꯑꯁꯤ ꯃꯥꯏ ꯄꯥꯛꯅꯕ ꯍꯣꯠꯅꯃꯤꯟꯅꯁꯤ ꯍꯥꯏꯅꯁꯨ ꯐꯣꯡꯗꯣꯔꯛꯂꯤ꯫ ꯗꯣꯛꯇꯔ ꯔꯤꯇꯥ ꯃꯤꯍꯥꯠꯇ ꯆꯦꯟꯅꯕꯁꯤꯡ ꯐꯥꯗꯨꯅ ꯅꯤꯉꯣꯜ ꯆꯥꯛꯀꯧꯕꯒꯤ ꯈꯨꯗꯣꯜ ꯑꯣꯏꯅ ꯄꯤꯒꯗꯕꯅꯤ꯫ ꯏꯝꯐꯥꯜ ꯃꯌꯣꯜꯗ ꯂꯩꯔꯤꯕ ꯌꯥꯏꯁ꯭ꯀꯨꯜ ꯁꯤꯡꯉꯝꯈꯥ ꯂꯩꯔꯛꯇꯒꯤ ꯗꯣꯛꯇꯔ ꯔꯤꯇꯥ ꯃꯤꯍꯥꯠꯇ ꯆꯦꯟꯅꯕꯁꯤꯡ PR ꯂꯩꯉꯥꯛꯅ ꯅꯨꯃꯤꯠ 7ꯅꯤꯒꯤ ꯃꯅꯨꯡꯗ ꯐꯥꯗꯨꯅ ꯅꯤꯉꯣꯜ ꯆꯥꯛꯀꯧꯕ ꯅꯨꯃꯤꯠꯀꯤ ꯅꯤꯉꯣꯜꯁꯤꯡꯒꯤ ꯈꯨꯗꯣꯜ ꯗꯈꯤꯅꯥ ꯑꯣꯏꯅ ꯄꯤꯒꯗꯕꯅꯤ꯫ ꯀꯔꯤꯒꯨꯝꯕ ꯉꯝꯗꯕ ꯇꯥꯔꯕꯗꯤ ꯂꯝꯗꯝ ꯑꯁꯤꯒꯤ ꯃꯃꯥ ꯑꯣꯏꯕꯤꯁꯤꯡ ꯍꯧꯅꯔꯨꯕ ꯇꯧꯗꯅ ꯊꯣꯛꯂꯛꯇꯨꯅ ꯑꯀꯟꯕ ꯏꯍꯧ ꯍꯧꯔꯛꯀꯅꯤ ꯍꯥꯏꯅ ꯁꯂꯥꯏ ꯑꯄꯨꯟꯕ ꯅꯨꯄꯤ ꯂꯨꯞ ꯁꯅꯨ ꯂꯥꯜꯅ ꯂꯩꯉꯥꯛꯇ ꯑꯀꯟꯕ ꯋꯥꯐꯝ ꯊꯝꯈ꯭ꯔꯦ꯫ ꯃꯅꯤꯄꯨꯔ ꯄ꯭ꯔꯦꯁ ꯀ꯭ꯂꯕꯇ ꯉꯁꯤ ꯄꯥꯡꯊꯣꯛꯄ ꯄꯥꯎꯒꯤ ꯃꯤꯐꯝ ꯑꯃꯗ ꯁꯂꯥꯏ ꯑꯄꯨꯟꯕ ꯅꯨꯄꯤ ꯂꯨꯞꯀꯤ ꯄ꯭ꯔꯁꯤꯗꯦꯟꯠ ꯏꯕꯦꯊꯣꯏ ꯂꯩꯃꯅ ꯃꯊꯛꯀꯤ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯊꯥ ꯑꯁꯤꯒꯤ 13ꯗ ꯗꯣꯛꯇꯔ ꯔꯤꯇꯥꯕꯨ ꯃꯁꯥꯒꯤ ꯃꯌꯨꯝꯃꯛꯇꯗ ꯇꯝꯊꯤꯅ ꯍꯥꯠꯇꯣꯛꯄꯤꯔꯝꯕ ꯊꯧꯑꯣꯡ ꯅꯨꯄꯤ ꯈꯨꯟꯅꯥꯏꯗ ꯁꯤꯡꯅꯕꯅꯤ꯫ ꯏꯝꯐꯥꯜ ꯋꯦꯁ ꯄꯨꯂꯤꯁ ꯁ꯭ꯇꯦꯁꯟꯒꯤ ꯌꯦꯅꯈꯥꯗ ꯅꯨꯡꯊꯤꯜ ꯄꯣꯕꯣꯞꯇ ꯅꯨꯄꯤ ꯑꯃꯕꯨ ꯏꯔꯥꯏ ꯂꯥꯏꯅ ꯍꯥꯠꯄꯤꯈꯤꯕ ꯍꯥꯏꯕꯁꯤ ꯍꯣꯝ ꯗꯤꯄꯥꯔꯠꯃꯦꯟꯠꯀꯤ ꯑꯁꯣꯟꯕꯅꯤ꯫ ꯂꯩꯔꯤꯕ ꯄ꯭ꯔꯁꯤꯗꯦꯟꯠ ꯔꯨꯜ ꯂꯩꯉꯥꯛ ꯄꯨꯂꯤꯁ ꯗꯤꯄꯥꯔꯠꯃꯦꯟꯠꯅ ꯉꯁꯤꯗꯒꯤ ꯅꯨꯃꯤꯠ 7ꯅꯤꯒꯤ ꯃꯅꯨꯡꯗ ꯃꯤꯍꯥꯠꯄꯁꯤꯡ ꯐꯥꯗꯨꯅ ꯑꯀꯟꯕ ꯆꯩꯔꯥꯛ ꯄꯤꯒꯗꯕꯅꯤ꯫ ꯃꯤꯍꯥꯠꯄꯁꯤꯡ ꯑꯗꯨ ꯐꯥꯕ ꯉꯝꯗ꯭ꯔꯕꯗꯤ ꯃꯊꯪꯒꯤ ꯅꯨꯃꯤꯠꯇꯒꯤ ꯑꯀꯟꯕ ꯈꯣꯡꯖꯪ ꯆꯪꯁꯤꯟꯅꯅꯕ ꯁꯦꯝ ꯁꯥꯕ ꯂꯣꯏꯔꯦ꯫ ꯑꯃꯗꯤ ꯃꯔꯥꯜ ꯂꯩꯕꯁꯤꯡ ꯃꯔꯥꯜꯒꯤ ꯃꯇꯨꯡ ꯏꯟꯅ ꯃꯄꯨꯟꯁꯤ ꯆꯨꯞꯄ ꯖꯦꯜꯗ ꯊꯝꯒꯗꯕꯅꯤ꯫ ꯂꯝꯗꯝ ꯑꯁꯤꯒꯤ ꯅꯨꯄꯤ ꯈꯨꯟꯅꯥꯏꯗ ꯁꯤꯡꯅꯔꯛꯄꯁꯤꯡ ꯃꯃꯥ ꯑꯣꯏꯕꯤꯁꯤꯡꯅ ꯈꯥꯡꯗꯨꯅ ꯇꯨꯃꯤꯟꯅ ꯂꯩꯊꯣꯛꯄ ꯉꯝꯂꯣꯏ ꯍꯥꯏꯅꯁꯨ ꯏꯕꯦꯊꯣꯏ ꯂꯩꯃꯅ ꯃꯈꯥ ꯇꯥꯅ ꯐꯣꯡꯗꯣꯛꯈꯤ꯫ ꯄꯥꯎꯒꯤ ꯃꯤꯐꯝ ꯑꯗꯨꯗ ꯁꯔꯨꯛ ꯌꯥꯈꯤꯕ ꯁꯂꯥꯏ ꯑꯄꯨꯟꯕ ꯅꯨꯄꯤ ꯂꯨꯞꯀꯤ ꯖꯦꯅꯔꯦꯜ ꯁꯦꯀ꯭ꯔꯦꯇꯔꯤ ꯑꯀꯣꯏꯖꯝ ꯁꯥꯟꯇꯤꯅ ꯍꯥꯏ, ꯗꯣꯛꯇꯔ ꯔꯤꯇꯥꯕꯨ ꯃꯁꯥꯒꯤ ꯃꯌꯨꯝꯃꯛꯇꯗ ꯇꯝꯊꯤꯅ ꯍꯥꯠꯈꯤꯕ ꯊꯧꯑꯣꯡ ꯁꯅꯨ ꯂꯥꯜꯒꯤ ꯃꯃꯥ ꯑꯣꯏꯕꯤꯁꯤꯡꯅ ꯑꯀꯟꯕ ꯃꯑꯣꯡꯗ ꯀꯟꯗꯦꯝ ꯇꯧꯏ꯫ ꯃꯁꯤꯒꯨꯝꯕ ꯃꯤꯍꯥꯠ ꯑꯁꯤ ꯅꯨꯄꯤ ꯈꯨꯟꯅꯥꯏꯕꯨ ꯎꯁꯤꯠꯇꯕꯅꯤ ꯍꯥꯏꯕꯗ ꯍꯥꯏꯃꯟꯕ ꯊꯣꯛꯂꯣꯏ꯫ ꯊꯧꯗꯣꯛ ꯑꯁꯤ ꯃꯌꯨꯝꯗ ꯊꯣꯛꯄ ꯑꯣꯏꯕꯅ ꯄꯨꯂꯤꯁꯅꯁꯨ ꯀꯨꯞꯅ ꯊꯤꯒꯠꯇꯨꯅ ꯃꯔꯥꯜ ꯂꯩꯕꯁꯤꯡ ꯐꯥꯒꯗꯕꯅꯤ꯫ ꯍꯧꯖꯤꯛꯀꯤ ꯃꯇꯝꯗ ꯂꯩꯀꯥꯏ ꯂꯩꯀꯥꯏꯗ ꯅꯤꯁꯥ ꯆꯥꯕꯁꯤꯡ ꯂꯩꯕꯅ ꯃꯤꯍꯥꯠ ꯑꯁꯤ ꯅꯤꯁꯥ ꯆꯥꯕꯁꯤꯡꯅ ꯇꯧꯕ꯭ꯔꯥ ꯍꯥꯏꯕꯁꯨ ꯌꯦꯡꯁꯤꯟꯐꯝ ꯊꯣꯛꯏ꯫ ꯊꯧꯗꯣꯛ ꯊꯣꯛꯄ ꯅꯨꯃꯤꯠ ꯑꯣꯛꯇꯣꯕꯔ 13 ꯑꯁꯤꯗ ꯌꯥꯏꯁ꯭ꯀꯨꯜ ꯁꯤꯡꯉꯝꯈꯥ ꯂꯩꯔꯛ ꯑꯁꯤꯗ ꯆꯪꯂꯛꯈꯤꯕ ꯃꯤꯑꯣꯏꯁꯤꯡ, ꯂꯥꯛꯈꯤꯕ ꯒꯥꯔꯤꯅꯆꯤꯡꯕꯁꯤꯡ ꯆꯤꯡꯅꯕ ꯌꯥꯎꯕ꯭ꯔꯥ ꯍꯥꯏꯕ CCTV camera ꯈꯤꯟꯕ ꯂꯩꯔꯛ ꯑꯁꯤꯒ ꯊꯪꯅꯅ ꯂꯩꯕ ꯌꯨꯝꯊꯣꯡ ꯈꯨꯗꯤꯡ ꯆꯪꯗꯨꯅ ꯄꯨꯂꯤꯁ ꯗꯤꯄꯥꯔꯠꯃꯦꯟꯠꯅ ꯃꯤꯁꯤ ꯐꯨꯇꯦꯖ ꯌꯦꯡꯒꯗꯕꯅꯤ꯫ ꯑꯊꯨꯕ ꯃꯇꯝꯗ ꯃꯤꯍꯥꯠ ꯑꯁꯤꯗ ꯆꯦꯟꯅꯕꯁꯤꯡ ꯐꯥꯗꯨꯅ ꯃꯇꯤꯛ ꯆꯥꯕ ꯆꯩꯔꯥꯛ ꯄꯤꯒꯗꯕꯅꯤ꯫ ꯀꯔꯤꯒꯨꯝꯕ ꯅꯨꯃꯤꯠ 7ꯅꯤꯒꯤ ꯃꯅꯨꯡꯗ ꯐꯥꯕ ꯉꯝꯗ꯭ꯔꯕꯗꯤ ꯃꯊꯪꯒꯤ ꯅꯨꯃꯤꯠꯇꯒꯤ ꯑꯀꯟꯕ ꯈꯣꯡꯖꯪ ꯆꯪꯁꯤꯜꯂꯒꯅꯤ ꯍꯥꯏꯅꯁꯨ ꯐꯣꯡꯗꯣꯔꯛꯈꯤ꯫ ꯒꯣꯚꯔꯟꯃꯦꯟꯠ ꯄꯣꯂꯤꯇꯦꯛꯅꯤꯛꯀꯤ ꯑꯋꯥꯠꯄ ꯑꯣꯖꯥꯁꯤꯡ ꯊꯥꯔꯛꯇ꯭ꯔꯕꯗꯤ ꯃꯍꯩꯔꯣꯏꯁꯤꯡꯅ ꯑꯦꯛꯖꯥꯝ ꯕꯣꯏꯀꯣꯠ ꯇꯧꯒꯗꯧꯔꯤ꯫ ꯇꯥꯛꯌꯦꯜꯗ ꯂꯩꯕ ꯒꯣꯚꯔꯟꯃꯦꯟꯠ ꯄꯣꯂꯤꯇꯦꯛꯅꯤꯛꯀꯤ ꯑꯋꯥꯠꯄ ꯑꯣꯖꯥꯁꯤꯡ ꯂꯩꯉꯥꯛꯅ ꯊꯥ ꯑꯁꯤꯒꯤ 24 ꯐꯥꯎꯕꯒꯤ ꯃꯅꯨꯡꯗ ꯊꯥꯔꯛꯇꯕ ꯇꯥꯔꯕꯗꯤ ꯅꯕꯦꯝꯕꯔ 18ꯗꯒꯤ ꯍꯧꯒꯗꯧꯔꯤꯕ ꯐꯥꯏꯅꯦꯜ ꯑꯦꯛꯖꯥꯃꯤꯅꯦꯁꯟ ꯕꯣꯏꯀꯣꯠ ꯇꯧꯕꯒ ꯂꯣꯏꯅꯅ ꯃꯍꯩꯔꯣꯏꯁꯤꯡꯅ ꯃꯈꯜ ꯃꯈꯥꯒꯤ ꯈꯣꯡꯖꯪ ꯆꯪꯁꯤꯜꯂꯒꯅꯤ ꯍꯥꯏꯅ ꯂꯩꯉꯥꯛꯇ ꯋꯥꯔꯅꯤꯡ ꯇꯧꯈ꯭ꯔꯦ꯫ ꯃꯅꯤꯄꯨꯔ ꯄ꯭ꯔꯦꯁ ꯀ꯭ꯂꯕꯇ ꯉꯁꯤ ꯄꯥꯡꯊꯣꯛꯄ ꯄꯥꯎꯒꯤ ꯃꯤꯐꯝ ꯑꯃꯗ ꯒꯣꯚꯔꯟꯃꯦꯟꯠ ꯄꯣꯂꯤꯇꯦꯛꯅꯤꯛ ꯁ꯭ꯇꯨꯗꯦꯟꯠꯁ ꯌꯨꯅꯤꯌꯟꯒꯤ ꯖꯦꯅꯔꯦꯜ ꯁꯦꯀ꯭ꯔꯦꯇꯔꯤ ꯊꯤꯉꯣꯝ ꯑꯔꯨꯟꯅ ꯐꯣꯡꯗꯣꯛꯈꯤꯕꯗ, ꯀꯨꯝꯖꯥ ꯏꯪ 1956 ꯂꯤꯡꯈꯠꯈꯤꯕ ꯒꯣꯚꯔꯟꯃꯦꯟꯠ ꯄꯣꯂꯤꯇꯦꯛꯅꯤꯛ ꯑꯁꯤ ꯃꯅꯤꯄꯨꯔꯒꯤ ꯑꯣꯏꯅ ꯈ꯭ꯋꯥꯏꯗꯒꯤ ꯂꯤꯔꯕ ꯇꯦꯛꯅꯤꯀꯦꯜ ꯏꯟꯁꯇꯤꯇ꯭ꯌꯨꯠ ꯑꯃꯅꯤ꯫ ꯃꯇꯝ ꯑꯃꯗ ꯌꯥꯝꯅ ꯃꯥꯡꯖꯤꯡ ꯊꯥꯅ ꯃꯃꯤꯡ ꯂꯩꯔꯝꯕ ꯏꯟꯁꯇꯤꯇ꯭ꯌꯨꯠ ꯑꯁꯤ ꯉꯁꯤꯗꯤ ꯅꯣꯡꯃ ꯅꯣꯡꯃꯒꯤ ꯑꯋꯥꯠꯄꯅ ꯊꯜꯂꯕ ꯏꯟꯁꯇꯤꯇ꯭ꯌꯨꯠ ꯑꯃ ꯑꯣꯏꯔꯛꯂꯤ꯫ ꯏꯟꯁꯇꯤꯇ꯭ꯌꯨꯠ ꯑꯁꯤꯒꯤ ꯑꯋꯥꯠꯄ ꯑꯣꯖꯥ ꯑꯃꯗꯤ ꯅꯟ ꯇꯤꯆꯤꯡ ꯁ꯭ꯇꯥꯐ ꯃꯇꯝ ꯆꯥꯅ ꯃꯦꯟꯁꯤꯟꯕꯤꯗꯕꯅ ꯑꯣꯖꯥ ꯑꯃꯗꯤ ꯁ꯭ꯇꯥꯐꯀꯤ ꯑꯋꯥꯠꯄ ꯂꯩꯕꯗ ꯅꯠꯇꯅ ꯏꯟꯁꯇꯤꯇ꯭ꯌꯨꯠ ꯑꯁꯤꯒꯤ ꯏꯟꯐ꯭ꯔꯥꯁ꯭ꯇ꯭ꯔꯛꯆꯔ ꯃꯇꯝꯒ ꯆꯨꯅꯕ ꯑꯣꯏꯗ꯭ꯔꯦ꯫ ꯍꯧꯖꯤꯛ ꯍꯧꯖꯤꯛ ꯏꯟꯁꯇꯤꯇ꯭ꯌꯨꯠ ꯑꯁꯤꯒꯤ ꯐꯦꯀꯜꯇꯤ 60 ꯂꯩꯐꯝ ꯊꯣꯛꯄꯗ 21 ꯈꯛꯇ ꯂꯩꯗꯨꯅ ꯏꯟꯖꯤꯅꯤꯌꯥꯔꯤꯡ ꯗꯤꯄꯥꯔꯠꯃꯦꯟꯠ ꯃꯔꯤ ꯑꯃꯗꯤ ꯐꯥꯔꯃꯥꯁꯤꯒꯤ ꯗꯤꯄꯥꯔꯠꯃꯦꯟꯠ ꯑꯃ ꯆꯂꯥꯏꯕꯗ ꯑꯋꯥꯕ ꯀꯌꯥ ꯃꯥꯌꯣꯛꯅꯗꯨꯅ ꯂꯩꯔꯤ꯫ ꯍꯦꯟꯅ ꯂꯩꯕꯗꯤ ꯃꯦꯊꯃꯦꯇꯤꯛꯁ, ꯐꯤꯖꯤꯛꯁ ꯑꯃꯗꯤ ꯍꯥꯏꯔꯤꯕ ꯗꯤꯄꯥꯔꯠꯃꯦꯟꯠꯁꯤꯡ ꯑꯁꯤꯗꯗꯤ ꯐꯦꯀꯜꯇꯤ ꯑꯃ ꯐꯥꯎꯕ ꯂꯩꯇꯦ ꯍꯥꯏꯅꯁꯨ ꯃꯍꯥꯛꯅ ꯃꯈꯥ ꯇꯥꯈꯤ꯫ ꯃꯨꯏꯕꯥꯒꯤ ꯃꯅꯤꯄꯨꯔ ꯈꯣꯡꯆꯠ ꯇꯔꯥꯝꯅ ꯑꯣꯛꯂꯤ IWDUCO꯫ NSCN-IMꯒꯤ ꯖꯦꯅꯔꯦꯜ ꯁꯦꯀ꯭ꯔꯦꯇꯔꯤ ꯊꯨꯏꯉꯥꯂꯦꯟ ꯃꯨꯏꯕꯥꯅ ꯆꯍꯤ 50ꯒꯤ ꯃꯇꯨꯡꯗ ꯃꯥꯒꯤ ꯄꯣꯛꯅꯐꯝ ꯎꯈ꯭ꯔꯨꯜ ꯗꯤꯁꯇ꯭ꯔꯤꯛꯀꯤ ꯁꯣꯝꯗꯥꯜꯗ ꯂꯥꯛꯀꯗꯧꯔꯤꯕ ꯈꯣꯡꯆꯠ ꯑꯁꯤꯕꯨ Imphal West District United Clubs Organisation ꯇꯔꯥꯝꯅ ꯑꯣꯛꯂꯛꯂꯤ꯫ ꯑꯣꯔꯒꯅꯥꯏꯖꯦꯁꯟ ꯑꯁꯤꯒꯤ ꯆꯦꯔꯣꯜ ꯑꯃꯗ ꯃꯍꯥꯛꯀꯤ ꯃꯅꯤꯄꯨꯔ ꯈꯣꯡꯆꯠ ꯑꯁꯤꯅ ꯆꯤꯡ ꯇꯝꯗ ꯈꯨꯟꯗꯥꯃꯤꯟꯅꯔꯤꯕ ꯐꯨꯔꯨꯞꯁꯤꯡꯒꯤ ꯃꯔꯛꯇ ꯂꯩꯔꯝꯕ ꯊꯥꯖꯅꯗꯕ ꯈꯦꯠꯅꯕ ꯋꯥꯈꯜꯂꯣꯟ ꯀꯌꯥ ꯑꯗꯨ ꯃꯥꯡꯍꯟꯈꯤꯅꯕꯒꯤ ꯑꯆꯨꯝꯕ ꯂꯝꯕꯤ ꯑꯃ ꯌꯥꯠꯂꯝꯗꯨꯅ ꯂꯝꯗꯝ ꯑꯁꯤꯒꯤ ꯑꯄꯨꯟꯕꯒꯤ ꯁꯛꯇꯝ ꯉꯥꯛꯃꯤꯟꯅꯅꯕꯒꯤ ꯋꯥꯈꯜꯂꯣꯟ ꯅꯧꯍꯧꯅꯅ ꯁꯥꯒꯠꯄ ꯉꯝꯕ ꯑꯣꯏꯍꯜꯂꯝꯒꯅꯤ ꯍꯥꯏꯕꯒꯤ ꯊꯥꯖꯕ ꯊꯝꯂꯛꯂꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯗꯨꯒ ꯇꯦꯟꯇꯛꯅ ꯁꯣꯝꯗ ꯃꯌꯥꯝꯗ ꯊꯝꯖꯒꯦ, ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫